ꯃꯌꯥꯝ, ꯁꯤ ꯚꯤꯗꯤꯑꯣꯁꯦ ꯍꯥꯟꯅ ꯌꯦꯡꯃꯤꯟꯅꯁꯤꯀꯣ꯫ ꯀꯦꯞꯇꯦꯟ ꯚꯥꯏ, ꯉꯁꯥꯏ ꯑꯜꯇꯣꯒꯤ ꯑꯗꯨꯝꯕ ꯑꯍꯨꯝ ꯃꯔꯤꯒꯨꯝꯕ ꯑꯣꯏꯅꯤ꯫ ꯁꯤꯅ ꯌꯥꯝꯃꯤ, ꯒꯥꯔꯤ ꯆꯥꯎꯁꯤꯗ꯭ꯔꯣ? ꯊꯥꯒꯠ꯫ ꯍꯦ, ꯇꯧ꯫ ꯇꯧ꯫ ꯌꯥꯔꯦ, ꯇꯧ꯫ ꯊꯨꯒꯥꯏꯗꯣꯏꯅꯦ꯫ ꯊꯥꯕꯅꯦ, ꯍꯧꯖꯤꯛ ꯄ꯭ꯔꯦꯁꯇ ꯊꯥꯕꯅꯤ ꯀꯩꯅꯣ, ꯄ꯭ꯔꯦꯁ ꯑꯩꯅ ꯁꯨꯝ ꯇꯧꯕꯅꯦ꯫ ꯀꯧ ꯂꯣꯏꯔꯦ꯫ ꯁꯤ ꯐꯥꯏꯅꯦꯜꯁꯦ꯫ ꯑꯣ, ꯀꯧꯁꯦ꯫ ꯒꯥꯔꯤ ꯃꯩ ꯆꯥꯛꯇꯤ ꯐꯔꯕꯅꯦ꯫ ꯃꯣꯏ ꯊꯣꯛꯂꯛꯃꯤꯗꯣ ꯀꯧꯔꯣ, ꯀꯧꯔꯣ꯫ ꯅꯠꯇꯦ, ꯃꯣꯏ ꯊꯣꯛꯂꯛꯃꯤꯗꯨꯗꯤ꯫ ꯊꯣꯛꯂꯛꯃꯤꯗꯣ ꯀꯥꯏꯅꯣ? ꯃꯥꯏ꯫ ꯉꯥꯏꯈꯣ ꯃꯤ꯫ ꯑꯣ, ꯇꯨꯃꯤꯟꯅ ꯇꯨꯃꯤꯟꯅ ꯇꯧ꯫ ꯃꯣꯏꯁꯤꯗꯤ꯫ ꯑꯋꯣꯏꯅꯦ, ꯋꯥꯔꯤ ꯀꯔꯤꯅꯣ ꯈꯪꯗꯦ꯫ ꯁꯤꯒꯤ ꯒꯥꯔꯤ ꯑꯅꯤ ꯁꯨꯔꯝꯅꯦ ꯑꯩꯈꯣꯏ ꯐꯥꯏꯁꯦ꯫ ꯁꯤ ꯌꯥꯝꯃꯤ ꯃꯥꯏ꯫ ꯇꯧꯔꯣ, ꯇꯧꯔꯣ, ꯉꯥꯎ꯫ ꯑꯍꯟ, ꯑꯍꯟ꯫ ꯄ꯭ꯔꯦꯁ ꯀꯧꯔꯒ ꯇꯧꯁꯦꯕ꯫ ꯍꯥ? ꯅꯪ ꯃꯌꯥꯡꯂꯣ? ꯍꯥ, ꯈꯪꯗ꯭ꯔꯤ ꯀꯩꯒꯤꯅꯣ? ꯅꯪ ꯕꯦꯕꯥꯔ ꯊꯝꯕ ꯌꯥꯗ꯭ꯔꯦ ꯅꯪ꯫ ꯆꯠꯂꯣ꯫ ꯅꯤꯁꯥꯒ ꯇꯧꯗꯅ ꯆꯠꯂꯣ꯫ ꯁꯤ ꯅꯆꯥꯒꯨꯝꯕ ꯑꯣꯏꯔꯝꯒꯅꯤ ꯁꯤꯗꯤ꯫ ꯍꯥ? ꯅꯠꯇꯦ, ꯆꯦꯟꯕ ꯅꯠꯇꯦ, ꯁꯤ ꯅꯆꯥꯒꯨꯝꯕ ꯑꯣꯏꯔꯝꯒꯅꯤꯌꯦ꯫ ꯂꯣꯏꯔꯕ? ꯌꯥꯝꯃꯤ ꯃꯥꯏ꯫ ꯁꯦ ꯐꯥꯔꯤꯅꯦ ꯌꯦꯡꯉꯨꯁꯦ꯫ ꯑꯅꯤ ꯁꯨꯔꯦ꯫ ꯀꯩꯅꯣ ꯇꯧꯔꯨꯅꯨ꯫ ꯁꯤꯒꯤ ꯗ꯭ꯔꯥꯏꯚꯔ ꯑꯝꯇ ꯌꯦꯡꯒꯦ꯫ ꯃꯣꯏ ꯁꯤ ꯍꯣꯟꯗꯣꯛꯄꯗ ꯋꯥꯔꯅꯤ꯫ ꯋꯥꯔꯝꯒꯅꯤ ꯃꯣꯏ ꯅꯨꯄꯤ ꯑꯉꯥꯡ ꯁꯤ ꯊꯥꯡꯒꯠꯄꯗ꯫ ꯂꯩꯗ, ꯂꯩꯗ꯫ ꯁ꯭ꯋꯥꯏꯗ ꯁꯨꯝ ꯂꯦꯞꯄꯁꯤ ꯉꯥꯎ ꯉꯥꯎꯈꯠꯂꯛꯏꯗ꯫ ꯌꯥꯗ꯭ꯔꯕꯗ꯫ ꯌꯥꯔꯝꯃꯅꯤ, ꯌꯥꯔꯝꯃꯅꯤ꯫ ꯀꯔꯤꯅꯣ ꯁꯤꯕꯣ? ꯊꯛꯑꯣꯅꯦ, ꯑꯗꯣ ꯅꯝꯃꯛꯑꯒꯦꯅꯦ꯫ ꯍꯧꯖꯤꯛ ꯚꯤꯗꯤꯑꯣꯁꯤ ꯌꯦꯡꯃꯤꯟꯅꯔꯦꯀꯣ ꯃꯌꯥꯝ꯫ ꯚꯤꯗꯤꯑꯣ ꯑꯁꯤꯗ ꯃꯌꯥꯝ ꯌꯦꯡꯉꯨꯀꯣ꯫ ꯉꯁꯤꯁꯤ ꯑꯩꯈꯣꯏ ꯅꯨꯃꯤꯠ ꯃꯔꯤ ꯃꯉꯥꯅꯤꯁꯤ ꯇꯣꯇꯦꯜ ꯁꯠ ꯗꯥꯎꯟ ꯂꯥꯎꯊꯣꯛꯇꯅ ꯅꯍꯥꯟ ꯇꯣꯡꯂꯥꯎꯕꯤ ꯊꯧꯗꯣꯛꯇ ꯑꯉꯥꯡ ꯑꯅꯤ ꯂꯩꯈꯤꯗꯕ, ꯑꯗꯨꯒꯤ ꯃꯇꯨꯡ ꯇꯥꯕ CRPFꯅ ꯃꯤꯑꯣꯏ ꯑꯍꯨꯝ ꯀꯥꯞꯈꯤꯕ, ꯑꯗꯨꯒ ꯎꯈ꯭ꯔꯨꯜꯗ ꯑꯩꯈꯣꯏꯒꯤ ꯀꯨꯀꯤꯅ ꯀꯥꯞꯁꯤꯜꯂꯛꯇꯨꯅ ꯇꯥꯡꯈꯨꯜꯒꯤ ꯏꯆꯤꯟ ꯏꯅꯥꯎ ꯑꯅꯤ ꯂꯩꯈꯤꯗꯕ, ꯑꯁꯨꯝꯕ ꯂꯩꯕꯥꯛꯀꯤ ꯑꯣꯏꯕ ꯂꯨꯔꯕ ꯇꯥꯟꯖꯥꯁꯤꯡ ꯑꯁꯤꯒꯤ ꯗꯃꯛꯇ ꯄ꯭ꯔꯖꯥ ꯃꯌꯥꯝꯅ ꯏꯍꯧ ꯍꯧꯔꯛꯇꯅ ꯍꯧꯖꯤꯛꯁꯦ ꯇꯣꯇꯦꯜ ꯁꯠ ꯗꯥꯎꯟ ꯂꯥꯎꯊꯣꯛꯏꯕꯅꯦꯕ꯫ ꯁꯤꯒꯨꯝꯕ ꯇꯣꯇꯦꯜ ꯁꯠ ꯗꯥꯎꯟꯒꯤ ꯈꯨꯗꯣꯡꯆꯥꯕꯁꯤ ꯂꯧꯔꯀꯥꯟꯗꯀꯣ, ꯑꯩꯈꯣꯏ ꯃꯌꯥꯝꯁꯦ, ꯑꯩꯈꯣꯏꯒꯤ ꯄ꯭ꯔꯖꯥ ꯃꯤꯌꯥꯝꯁꯤꯡ ꯌꯦꯡꯉꯨꯀꯣ, ꯑꯩꯈꯣꯏ ꯇꯣꯇꯦꯜ ꯁꯠ ꯗꯥꯎꯟꯗ ꯒꯥꯔꯤ ꯆꯠꯊꯣꯛ ꯆꯠꯁꯤꯟ ꯀꯩꯁꯨ ꯌꯥꯝ ꯇꯧꯔꯣꯏꯗꯧꯕ ꯃꯇꯝꯗ ꯊꯥꯎꯒꯤꯗꯃꯛꯇ ꯀ꯭ꯌꯨ ꯂꯦꯞꯅꯕ, ꯑꯗꯒꯤ ꯑꯃꯨꯛ ꯉꯁꯤꯁꯤꯅ ꯑꯃꯨꯛ ꯀꯩꯅꯣꯗ, ꯑꯩꯈꯣꯏ ꯂꯪꯊꯕꯥꯜꯗ, ꯂꯪꯊꯕꯥꯜ ꯐꯨꯔꯥ ꯃꯈꯣꯡꯗ ꯑꯩꯈꯣꯏ ꯖꯨ ꯃꯌꯥꯝ ꯑꯃ ꯕꯣꯂꯦꯔꯣꯗ ꯍꯥꯞꯄꯒ ꯄꯨꯔꯛꯄ꯫ ꯑꯗꯣ ꯖꯨ ꯃꯌꯥꯝꯁꯤ ꯑꯩꯈꯣꯏ ꯐꯥꯗꯅ ꯃꯩꯔꯥ ꯄꯥꯏꯕꯤ ꯑꯗꯒꯤ ꯀ꯭ꯂꯕꯀꯤ ꯃꯤꯑꯣꯏ ꯃꯌꯥꯝꯗꯨꯅ ꯐꯥꯗꯅ ꯍꯧꯖꯤꯛ ꯄꯨꯊꯣꯛꯄꯒꯤ ꯃꯃꯤꯗꯨꯅꯦꯕ꯫ ꯃꯌꯥꯝꯒꯤ ꯑꯁꯨꯛ ꯂꯨꯔꯕ ꯇꯥꯟꯖꯥ ꯑꯁꯤꯗ ꯑꯩꯈꯣꯏ ꯖꯨꯁꯤꯡꯁꯤ ꯌꯣꯜꯍꯧꯔꯒ, ꯅꯤꯁꯥꯁꯤꯡ ꯌꯣꯜꯍꯧꯔꯒ ꯄꯩꯁꯥ ꯇꯥꯟꯅꯦꯅ ꯊꯣꯛꯂꯛꯏꯕ ꯃꯤꯒꯤ ꯋꯥꯈꯜꯗꯣ, ꯃꯣꯏ ꯋꯥꯈꯜꯗꯨꯅꯦꯕ꯫ ꯃꯥꯅ ꯄꯨꯔꯛꯏꯕ ꯖꯨ ꯃꯌꯥꯝꯁꯤ ꯃꯌꯥꯝ ꯌꯦꯡꯕꯤꯔꯣꯗꯅ꯫ ꯑꯁꯨꯛ ꯌꯥꯝꯕ ꯃꯌꯥꯝꯁꯤ ꯃꯥꯅ ꯌꯣꯟꯅꯦꯅ ꯂꯥꯛꯏꯅꯦꯕ꯫ ꯁꯤꯒꯨꯝꯕ ꯋꯥꯈꯜꯂꯣꯟꯁꯤꯡꯁꯨ ꯑꯉꯛꯄꯅꯤ꯫ ꯁꯨꯝꯕꯁꯦ ꯇꯧꯕꯤꯒꯅꯨ ꯃꯌꯥꯝ, ꯃꯌꯥꯝ ꯄꯨꯟꯅ ꯏꯍꯧ ꯌꯥꯎꯃꯤꯟꯅꯔꯀꯥꯟꯗꯨꯗ ꯑꯩꯈꯣꯏ ꯂꯩꯕꯥꯛꯀꯤ ꯑꯣꯏꯕ ꯁꯥꯟꯇꯤ ꯄꯨꯔꯛꯅꯕ ꯍꯣꯠꯅꯁꯤ꯫ ꯁꯤꯗ ꯅꯤꯁꯥ ꯄꯁꯥ ꯌꯣꯟꯗꯅ ꯈꯣꯠꯇꯅ ꯈꯨꯗꯣꯡꯆꯥꯕ ꯂꯧꯍꯧꯅꯕ, ꯑꯩ ꯏꯁꯥꯒꯤ ꯂꯅꯥꯏ ꯅꯨꯡꯉꯥꯏꯅꯕ ꯑꯣꯏꯅ ꯍꯣꯠꯅꯕꯒꯤ ꯇꯥꯟꯖꯥꯗꯨ ꯂꯧꯅꯒꯨꯝꯁꯤ꯫ ꯌꯥꯝ ꯄꯨꯛꯆꯦꯜ ꯁꯦꯡꯅ ꯊꯕꯛ ꯇꯧꯃꯤꯟꯅꯁꯤ ꯍꯥꯏꯕ ꯋꯥꯐꯝꯁꯤ ꯊꯝꯖꯔꯤꯀꯣ꯫